ꯂꯣꯏ ꯄꯥꯏꯔꯛꯏꯕ꯫ ꯁꯤꯗꯒꯤ ꯄꯥꯏꯔꯛꯑꯦ꯫ ꯃꯊꯪ ꯃꯊꯪ ꯂꯥꯛꯑꯦ꯫ ꯂꯥꯛꯑꯦ꯫ ꯒꯦꯠꯇ ꯊꯣꯝꯃꯦ꯫ ꯒꯦꯠ ꯇꯦꯛꯑꯦ꯫ ꯑꯗꯒꯤ ꯁꯤꯗ ꯂꯩꯔꯦ꯫ ꯁꯣꯝ ꯅꯥꯀꯜꯂꯣꯝꯗ ꯁꯨꯃꯥꯏꯅ ꯆꯠꯈꯤꯕꯖꯥꯠꯅꯤ꯫ ꯑꯁꯣꯝꯗꯒꯤ ꯈꯣꯡꯕꯥꯟ ꯂꯣꯝꯗꯩꯅꯦ ꯂꯣꯏꯔꯦ꯫ ꯈꯣꯡꯕꯥꯟ ꯂꯥꯜꯂꯤꯅꯤꯅꯦ꯫ ꯈꯣꯡꯕꯥꯟꯗꯤ ꯄꯥꯏꯔꯛꯏꯅꯦ, ꯈꯣꯡꯕꯥꯟꯗꯤ ꯂꯥꯜꯂꯒ꯫ ꯑꯁ꯫ ꯍꯥꯏ, ꯍꯥꯏ꯫ ꯍꯥꯏ, ꯍꯥꯏ꯫ ꯈꯣꯡꯕꯥꯟ ꯂꯥꯜꯂ ꯄꯥꯏꯔꯛꯑꯦ ꯍꯥꯏꯅꯦ꯫ ꯎꯏꯃꯥ꯫ ꯁꯤ ꯄꯥꯏꯔꯛꯏꯅꯤꯅꯦ꯫ ꯁꯤ ꯄꯥꯏꯔ ꯁꯤ ꯊꯣꯝꯃꯒ꯫ ꯑꯗꯨ ꯀꯥꯏꯗꯅꯣ ꯑꯃ ꯊꯣꯝꯃꯝꯃꯤꯁꯦ? ꯑꯥꯒꯤ ꯄꯣꯁꯁꯤꯗ ꯊꯣꯝꯃꯤꯔꯕ? ꯑꯥꯗꯩ ꯄꯣꯁ ꯅꯠꯇꯤꯌꯦ꯫ ꯁꯤ ꯎꯁꯤꯗ? ꯑꯥꯗꯩ ꯄꯥꯏꯔꯛꯑꯦꯗꯅ꯫ ꯁꯤ ꯄꯣꯁꯁꯤꯒ ꯁꯤ ꯎꯁꯤꯒ ꯀꯥꯔꯛ ꯃꯔꯛꯇ ꯄꯥꯏꯔꯦꯅ꯫ ꯁꯤ ꯀꯩꯅꯣꯁꯦ꯫ ꯁꯤꯗ ꯑꯃꯨꯛ ꯊꯣꯝꯃꯦꯅ꯫ ꯁꯤ ꯊꯣꯝꯃꯒ, ꯒꯦꯠ ꯊꯣꯝꯃꯒ ꯀꯥꯈꯠꯈꯤꯕ꯫ ꯁꯤ ꯒꯦꯠꯀ ꯂꯣꯏ ꯇꯨꯔꯦꯕ ꯍꯥꯏꯒꯨꯝꯅ꯫ ꯃꯩꯅꯦꯍꯦ꯫ ꯃꯩ ꯇꯥꯔꯦ꯫ ꯁꯣꯛꯇꯤ ꯁꯣꯛꯈ꯭ꯔꯦꯍꯦ ꯃꯤꯁꯦ꯫ ꯏꯒ ꯂꯣꯏ ꯇꯩꯔꯦ꯫ ꯋꯥ꯫ ꯐ꯭ꯂꯥꯏꯌꯤꯡ ꯀꯥꯔꯗꯣ ꯁꯤ꯫ ꯐ꯭ꯂꯥꯏꯌꯤꯡ ꯀꯥꯔꯅꯦ ꯍꯥꯏꯗꯤ꯫ Flying car. Flying car. ꯕꯦꯔꯥꯅꯦ꯫ ꯏꯂꯦꯛꯇ꯭ꯔꯤꯛ ꯄꯣꯁꯁꯤ ꯄꯨꯔꯛꯏꯅꯤꯅꯦ ꯍꯥꯏꯒꯨꯝꯅ꯫ ꯁꯣꯝ ꯆꯦꯜꯂꯛꯏꯅꯦ꯫ ꯏꯂꯦꯛꯇ꯭ꯔꯤꯛ ꯄꯣꯁ꯫ ꯃꯥꯅꯦ, ꯏꯂꯦꯛꯇ꯭ꯔꯤꯛ ꯄꯣꯁꯁꯤ ꯇꯦꯛꯑꯒ ꯃꯥꯒꯤ ꯀꯩꯅꯣꯒ ꯂꯣꯏ ꯇꯦꯛꯑ ꯌꯥ ꯂꯩꯔꯦ ꯍꯥꯏ꯫ ꯍꯥꯏ, ꯍꯥꯏ꯫ ꯑꯩꯅ ꯈꯜꯂꯦ ꯃꯩ ꯃꯨꯠꯂꯤꯅꯦ꯫ ꯁꯤꯒꯤ ꯒꯥꯔꯤꯁꯤꯅ ꯃꯩ ꯃꯨꯊꯠꯄ ꯑꯣꯏ ꯂꯩꯔꯝꯃꯦ꯫ ꯀꯣꯜꯂꯦꯕ ꯃꯇꯝꯁꯦ꯫ ꯃꯇꯣꯟꯁꯨ ꯀꯣꯜꯂꯦ, ꯑꯗꯩ ꯑꯥꯗꯁꯨ ꯅꯥꯟꯊꯣꯛꯑꯦꯗꯅ꯫ ꯍꯣꯏꯅꯦ꯫ ꯑꯗꯒꯤ ꯑꯩꯈꯣꯏ ꯁꯤꯗꯒꯤ ꯀꯩꯅꯣ ꯄꯨꯕꯗꯣ꯫ ꯃꯩ ꯃꯨꯠꯂꯤꯗꯣ ꯃꯣꯏ ꯁꯤꯗꯤ꯫ ꯑꯁꯤ ꯅꯥꯟꯊꯣꯛꯑꯦ꯫ ꯃꯥꯅꯦ, ꯁꯤꯁꯤꯅ ꯇꯧꯕꯖꯥꯠꯅꯤꯗꯅ꯫ ꯁꯤꯅꯅꯦꯕ꯫ ꯄꯣꯁ ꯑꯃꯁꯨꯅꯦ ꯇꯦꯛꯏꯁꯦ, ꯇꯣ ꯑꯁꯣꯝꯒꯤꯁꯨ ꯑꯃꯁꯨ ꯇꯦꯛꯑꯦ꯫ ꯑꯅꯤꯅꯦ꯫ ꯇꯠꯂ ꯇꯥ ꯂꯩꯔꯤꯁꯦ꯫ ꯄꯣꯁꯀ ꯂꯣꯏ ꯇꯠꯂꯦꯕ꯫ ꯁꯤꯒꯤ ꯕꯨꯜꯗꯨꯒ ꯁꯥꯏꯟ ꯑꯣꯏꯅ ꯇꯥꯍꯧꯕꯅꯤ꯫ ꯕꯦꯔꯥꯅꯤ꯫ ꯃꯩꯅꯤ꯫